ꯄ꯭ꯔꯦꯁ ꯕ꯭ꯔꯤꯐꯤꯡ ꯍꯥꯏꯒꯗ꯭ꯔꯥ, ꯄ꯭ꯔꯦꯁ ꯃꯤꯠ ꯑꯃ ꯇꯧꯔꯤꯕꯁꯤ ꯃꯌꯥꯝꯅ ꯍꯥꯏꯅꯕ ꯏꯪꯒ꯭ꯔꯥꯖꯤ ꯂꯣꯟꯗ "100 lies make a truth" ꯍꯥꯏꯅ, ꯑꯣꯏꯗꯕ ꯉꯥꯡꯕꯁꯦ, ꯃꯁꯤ ꯁꯨꯝ ꯍꯟꯖꯤꯟ ꯍꯟꯖꯤꯟ 100ꯔꯛ ꯉꯥꯡ ꯂꯩꯔꯕꯗꯤ ꯑꯆꯨꯝꯕ ꯑꯣꯏ ꯈꯜꯂꯤꯗꯅ ꯍꯥꯏꯕꯗꯣ, ꯃꯗꯨ ꯇꯥꯔꯛꯀꯗ꯭ꯔꯥ ꯍꯥꯏꯗꯅ ꯑꯩꯈꯣꯏ ꯁꯦꯡꯗꯣꯛꯇꯕ ꯌꯥꯗꯕ, ꯁꯦꯡꯗꯣꯛꯅꯅꯕ ꯑꯗꯨꯝꯕ ꯄ꯭ꯔꯦꯁ ꯃꯤꯠꯅꯤ ꯍꯥꯏꯅ ꯑꯩ ꯍꯥꯟꯅ ꯊꯝꯖꯒꯦ꯫ ꯄꯥꯜꯂꯤꯕ ꯁꯔꯀꯥꯔ, ꯑꯣꯅꯔꯦꯕꯜ ꯆꯤꯐ ꯃꯤꯅꯤꯁꯇꯔ ꯂꯨꯆꯤꯡꯕ ꯏꯕꯨꯡꯉꯣ ꯕꯤꯔꯦꯟꯅ ꯂꯨꯆꯤꯡꯕ ꯁꯔꯀꯥꯔ ꯑꯁꯤ ꯇꯧꯒꯗꯕ ꯃꯊꯧꯗꯥꯡꯗꯤ ꯇꯧꯗ꯭ꯔꯒ ꯃꯤꯉꯣꯟꯗ ꯇꯥꯏꯅꯗꯨꯅ ꯕ꯭ꯂꯦꯝ ꯒꯦꯝ ꯁꯥꯟꯅ ꯂꯩꯕꯁꯦ, ꯃꯁꯤ ꯇꯣꯛꯄꯤꯌꯨ ꯍꯥꯏꯗꯨꯅ ꯏꯍꯥꯟꯕ ꯊꯝꯖꯅꯤꯡꯉꯤ꯫ ꯁꯔꯀꯥꯔ ꯑꯃ ꯍꯥꯏꯕꯗꯤ ꯀꯣꯟꯁꯇꯤꯇ꯭ꯌꯨꯁꯟꯅ ꯄꯤꯕ ꯔꯥꯏꯠ, ꯃꯗꯨꯒꯤ ꯑꯙꯤꯀꯥꯔ, ꯗ꯭ꯌꯨꯇꯤ ꯑꯦꯟ ꯐꯪꯁꯟ ꯑꯁꯦ ꯐꯖꯅꯗꯤ ꯄꯥꯡꯊꯣꯛꯇ꯭ꯔꯒ, ꯑꯣꯄꯣꯖꯤꯁꯟ ꯄꯥꯔꯇꯤꯅ ꯄꯥꯜꯂꯤꯕ ꯁꯔꯀꯥꯔꯗꯨꯗ ꯑꯐ ꯐꯠꯇ, ꯆꯨꯝꯃꯤ ꯂꯥꯜꯂꯤ ꯍꯥꯏꯗꯅ ꯉꯥꯡꯅꯕꯗꯤ ꯃꯍꯧꯁꯥꯅꯤ꯫ ꯑꯗꯨꯕꯨ ꯔꯨꯂꯤꯡ ꯄꯥꯔꯇꯤ ꯑꯃ, ꯔꯨꯂꯤꯡ ꯒꯚꯔꯟꯃꯦꯟꯠꯅ, ꯁꯔꯀꯥꯔꯅ ꯀꯣꯡꯒ꯭ꯔꯦꯁ ꯑꯃꯗꯤ ꯑꯣꯄꯣꯖꯤꯁꯟ ꯒ꯭ꯔꯨꯞꯇ, ꯄꯥꯔꯇꯤꯗ ꯇꯥꯏꯅꯕꯁꯦ, ꯃꯁꯤ ꯄꯥꯛ ꯊꯣꯛꯇꯦ꯫ ꯃꯅꯤꯄꯨꯔ ꯁꯔꯀꯥꯔ, ꯄꯥꯜꯂꯤꯕ ꯁꯔꯀꯥꯔꯁꯤ ꯍꯥꯛꯇꯛꯇ ꯊꯣꯛꯏ ꯍꯥꯏꯖꯕ ꯇꯥꯏ꯫ ꯀꯔꯤ ꯍꯥꯏꯅꯤ? ꯍꯤꯡꯒꯣꯜ ꯃꯄꯨꯁꯤꯅ ꯑꯇꯣꯞꯄ ꯀꯥꯡꯕꯨꯅ ꯃꯥꯒꯤ ꯍꯤꯡꯒꯣꯜꯗ ꯂꯧꯍꯣꯟ ꯇꯧꯔꯕ ꯐꯥꯎ ꯃꯁꯤ ꯀꯔꯤꯁꯨ ꯍꯥꯏꯗꯕꯁꯤ ꯀꯔꯤꯒꯤ ꯃꯔꯝꯅꯣ ꯍꯪꯕ ꯌꯥꯕ ꯋꯥꯍꯪꯅꯤ꯫ ꯁꯔꯀꯥꯔꯁꯤꯒꯤ ꯔꯥꯏꯠ ꯑꯃꯗꯤ ꯃꯥꯒꯤ ꯄꯥꯋꯔ ꯑꯦꯟ ꯐꯪꯁꯟ, ꯀꯣꯟꯁꯇꯤꯇ꯭ꯌꯨꯁꯟꯅ, ꯁꯪꯕꯤꯙꯥꯟꯅ ꯄꯤꯔꯤꯕ ꯑꯗꯨꯒꯨꯝꯕ ꯗ꯭ꯌꯨꯇꯤ ꯑꯦꯟ ꯐꯪꯁꯟ ꯑꯃꯗꯤ ꯔꯥꯏꯠꯁ ꯑꯗꯣ, ꯃꯗꯨꯒꯤ ꯃꯊꯧꯗꯥꯡ ꯑꯗꯣ ꯕꯟꯙꯣꯛ ꯊꯝꯕꯗꯧꯅ ꯇꯧꯔꯤꯕꯁꯦ, ꯃꯁꯤ ꯂꯥꯏꯕꯛ ꯊꯤꯕꯅꯤ ꯊꯝꯖꯒꯦ꯫ ꯃꯈꯣꯡ ꯃꯈꯨꯠ ꯀꯩꯅꯣ ꯇꯧꯔꯒ ꯀꯔꯤꯁꯨ ꯇꯧꯕ ꯉꯝꯗꯅ ꯃꯥꯒꯤ ꯌꯨꯝꯗ, ꯃꯥꯒꯤ ꯏꯪꯈꯣꯜꯗ ꯃꯌꯥꯝꯅ ꯗꯣꯈꯣꯟ ꯇꯧꯁꯜꯂ ꯐꯥꯎꯕꯗ ꯉꯥꯡꯕ ꯉꯝꯗꯕꯁꯦ, ꯃꯁꯤꯗꯤ ꯃꯗꯨꯒꯤ ꯋꯤꯛꯅꯦꯁꯁꯦ ꯀꯗꯥꯏ ꯂꯥꯛꯏ? ꯃꯁꯤꯅꯤ ꯄ꯭ꯔꯖꯥꯅ ꯍꯪꯅꯔꯤꯕ ꯋꯥꯍꯪꯁꯦ꯫ ꯀꯔꯤꯒꯤ ꯃꯉꯣꯟꯗ ꯄꯤꯔꯤꯕ ꯔꯥꯏꯠꯁꯦ, ꯃꯥꯒꯤ ꯄꯥꯋꯔ ꯑꯦꯟ ꯐꯪꯁꯟꯁꯦ ꯄꯥꯡꯊꯣꯛꯇꯕꯅꯣ? ꯀꯩꯗꯧꯔꯦ? ꯁꯤꯅꯤ ꯍꯪꯉꯤꯕꯁꯦ꯫ ꯍꯪꯂꯤꯕ ꯀ꯭ꯋꯦꯁꯟ ꯑꯁꯦ ꯍꯧꯖꯤꯛ ꯐꯥꯎꯗ ꯄꯥꯎꯈꯨꯝ ꯐꯪꯗ꯭ꯔꯤ꯫ ꯄꯥꯎꯈꯨꯝ ꯄꯥꯝꯃꯦ꯫ ꯁ꯭ꯇꯦꯠ ꯒꯚꯔꯟꯃꯦꯟꯠꯗ ꯄꯤꯔꯤꯕꯁꯦ, ꯀꯣꯟꯁꯇꯤꯇ꯭ꯌꯨꯁꯟ ꯄꯤꯔꯤꯕ ꯃꯗꯨꯒꯤ ꯁꯪꯕꯤꯙꯥꯟ ꯅꯩꯅꯕ ꯃꯇꯝ ꯅꯠꯇꯦ꯫ ꯑꯗꯨꯕꯨ ꯁꯔꯀꯥꯔ ꯍꯥꯏꯕꯁꯦ under the provisions of the Constitution India function ꯇꯧꯅꯔꯤꯕ ꯉꯥꯛꯇꯅꯦꯕ꯫ ꯃꯗꯣ ꯄꯦꯔꯥꯂꯥꯏꯁ ꯇꯧꯔꯕ ꯃꯤ ꯑꯃꯅ ꯎꯔꯕꯁꯨ ꯇꯧꯕ ꯉꯝꯗꯕ, ꯂꯦꯡꯕ ꯉꯝꯗꯕ, ꯎꯔꯕꯁꯨ ꯉꯥꯡꯕ ꯉꯝꯗꯕꯗꯧꯅ ꯁꯨꯝ ꯇꯨꯃꯤꯟꯅ ꯌꯦꯡꯂꯤꯕꯁꯤ ꯀꯔꯤꯅꯣ? ꯊꯧꯅꯥ ꯂꯩꯍꯟꯅꯤꯡꯉꯤ, ꯃꯊꯧꯗꯥꯡ ꯄꯥꯡꯊꯣꯛꯍꯟꯅꯤꯡꯉꯤ ꯍꯥꯏꯖꯕꯅꯤ꯫ ꯍꯧꯖꯤꯛ ꯏꯀꯥꯏ ꯈꯨꯝꯅꯖꯔꯕ ꯐꯣꯔꯃꯔ ꯆꯤꯐ ꯃꯤꯅꯤꯁꯇꯔ ꯐꯖꯅ ꯊꯝꯕꯤꯈ꯭ꯔꯦ꯫ ꯇꯧꯈꯤꯕ ꯃꯌꯥꯝ, ꯊꯕꯛ ꯃꯌꯥꯝ ꯑꯗꯨ ꯀꯗꯥꯏꯗꯒꯤ ꯂꯥꯛꯄꯅꯣ, ꯀꯔꯤꯅꯣ ꯍꯥꯏꯕꯁꯤ ꯃꯈꯣꯡ ꯃꯔꯤ ꯈꯪꯗꯕ, ꯃꯀꯣꯛ ꯃꯃꯩ ꯁꯝꯅꯗꯕ ꯋꯥꯁꯤ ꯌꯥꯝꯅ ꯉꯥꯡꯂꯛꯄꯁꯤꯗ ꯑꯩꯈꯣꯏ ꯁꯦꯡꯗꯣꯛꯇꯕ ꯌꯥꯗꯕꯒꯤ ꯀꯩꯅꯣ ꯇꯧꯕꯅꯤ꯫ ꯉꯁꯥꯏꯒꯤ ꯅꯥꯒꯥ ꯀꯨꯀꯤꯒꯤ ꯃꯇꯥꯡꯗ, ꯅꯥꯒꯥ ꯀꯨꯀꯤꯒꯤ ꯏꯔꯥꯡꯗꯨꯗ ꯄ꯭ꯔꯥꯏꯝ ꯃꯤꯅꯤꯁꯇꯔ ꯂꯥꯛꯈꯤꯕ꯭ꯔꯥ? ꯂꯥꯛꯎ ꯍꯥꯏꯅ ꯗꯤꯃꯥꯟ ꯇꯧꯈꯤꯕ꯭ꯔꯥ? ꯁꯤꯅꯤ꯫ ꯁꯤꯆꯨꯋꯦꯁꯟ ꯑꯁꯤ ꯈꯦꯠꯅꯩ꯫ ꯍꯧꯖꯤꯛꯀꯤ ꯂꯩꯔꯤꯕ ꯋꯥꯊꯣꯛꯁꯤꯒ ꯑꯗꯨꯉꯩꯒꯤ ꯋꯥꯊꯣꯛꯇꯨꯒ ꯈꯦꯠꯅꯩ꯫ ꯅꯥꯒꯥ ꯀꯨꯀꯤꯒꯤꯗꯨꯗꯤ ꯄ꯭ꯔꯖꯥꯒꯤ ꯂꯦꯚꯦꯜꯗ ꯏꯊꯅꯤꯛ ꯀ꯭ꯔꯥꯏꯁꯤꯁ ꯅꯠꯇꯦ꯫ ꯍꯧꯔꯛꯄꯁꯦ ꯂꯥꯟ ꯍꯧꯕ ꯀꯥꯡꯕꯨ ꯃꯁꯦꯟ ꯈꯠꯅꯔꯛꯇꯨꯅ ꯃꯗꯨ ꯏꯊꯅꯤꯛ ꯀ꯭ꯔꯥꯏꯁꯤꯁ ꯃꯥꯟꯍꯟꯕ ꯋꯥꯅꯤ꯫ ꯃꯅꯨꯡꯗ ꯏꯜꯂꯤꯕꯗꯨꯗꯤ ꯂꯥꯟꯍꯧꯕ ꯀꯥꯡꯕꯨꯅ ꯏꯜꯂꯤꯕꯅꯤ꯫ ꯏꯔꯥꯡ ꯂꯩꯔꯕꯁꯨ ꯑꯗꯨꯉꯩꯒꯤ ꯁꯔꯀꯥꯔꯗꯨꯅ ꯀꯣꯟꯁꯇꯤꯇ꯭ꯌꯨꯁꯟꯅ ꯄꯤꯔꯤꯕ ꯁꯔꯀꯥꯔꯗ ꯁ꯭ꯇꯦꯠ ꯒꯚꯔꯟꯃꯦꯟꯠꯅ ꯄꯤꯕ ꯃꯊꯧꯗꯥꯡꯗꯨ ꯐꯖꯅ ꯄꯥꯡꯊꯣꯛꯏ꯫ ꯃꯗꯣ ꯁꯕꯁꯥꯏꯠ ꯇꯧꯅꯕ, ꯃꯗꯣ ꯀꯟꯇ꯭ꯔꯣꯜ ꯇꯧꯅꯅꯕ ꯍꯥꯏꯗꯅ ꯄꯤꯁ ꯀꯃꯤꯇꯤ ꯁꯦꯝꯗꯨꯅ, ꯑꯗꯨꯒ ꯅꯥꯒꯥ ꯀꯨꯀꯤꯒꯤ ꯂꯤꯗꯔꯁꯤꯡ ꯆꯠꯂ ꯆꯠꯂꯒ ꯈꯨꯟ ꯈꯨꯟꯗ, ꯖꯒꯥ ꯖꯒꯥꯗ ꯆꯠꯇꯨꯅ ꯏꯔꯥꯡꯗꯨ ꯃꯨꯊꯠꯅꯅꯕ, ꯅꯦꯝꯊꯅꯅꯕ, ꯄ꯭ꯔꯖꯥꯗ ꯃꯅꯨꯡꯗ ꯃꯤ ꯐꯠꯇꯕ ꯀꯥꯡꯕꯨꯅ ꯏꯟꯁꯤꯜꯂꯒ ꯈꯠꯅꯍꯜꯂꯤꯕꯗꯣ, ꯃꯗꯨꯒꯤ ꯑꯗꯨꯒꯨꯝꯕ ꯋꯥ ꯂꯧꯕꯤꯒꯅꯨ꯫ ꯑꯩꯈꯣꯏ ꯃꯤ ꯃꯃꯥ ꯃꯄꯥ ꯄꯣꯛꯄ ꯃꯆꯥ ꯃꯅꯤꯄꯨꯔꯤ ꯉꯥꯛꯇꯅꯤ, ꯈꯠꯅ ꯆꯩꯅꯕ ꯌꯥꯕ ꯄꯣꯠ ꯅꯠꯇꯦ ꯍꯥꯏꯗꯅ ꯀꯃꯤꯇꯤ ꯁꯦꯝꯗꯅ, ꯃꯤ ꯊꯥꯗꯅ, ꯄꯤꯁ ꯏꯅꯤꯁꯤꯌꯦꯇꯤꯚ ꯑꯃꯗꯤ ꯄꯤꯁ ꯀꯃꯤꯇꯤ ꯁꯦꯝꯗꯅ ꯄꯤꯁ ꯃꯦꯁꯦꯖ ꯄꯤꯕ ꯆꯠꯂꯦ꯫ ꯁ꯭ꯇꯦꯠ ꯒꯚꯔꯟꯃꯦꯟꯠꯀꯤ ꯃꯊꯧꯗꯥꯡ ꯐꯖꯅ ꯄꯥꯡꯊꯣꯛꯑꯦ꯫ ꯃꯗꯨꯗ ꯑꯦꯛꯖꯥꯝꯄꯜ ꯑꯣꯏꯅ ꯍꯥꯏꯖꯕꯗ, ꯑꯣꯖꯥ ꯔꯤꯁꯥꯡꯒ ꯇꯤ ꯑꯦꯟ ꯍꯥꯎꯀꯤꯞꯀ ꯃꯗꯨ ꯃꯇꯝꯗ ꯑꯁꯣꯝꯗ ꯎꯈ꯭ꯔꯨꯜꯒ ꯁꯥꯏꯀꯨꯜꯒꯤ ꯇꯥꯏꯅꯕ ꯕꯣꯔꯗꯔ ꯑꯗꯨꯋꯥꯏꯗ ꯈꯠꯅ ꯆꯩꯅꯕ ꯊꯣꯛꯏ ꯍꯥꯏꯕꯗꯒꯤ ꯃꯈꯣꯏꯅꯤ ꯆꯠꯂꯒ, ꯃꯄꯥ ꯃꯆꯥ ꯆꯠꯂꯒ ꯑꯥꯗ ꯈꯥꯗꯣꯛꯏ꯫ ꯑꯩ ꯏꯁꯥꯃꯛꯁꯨ ꯁꯦꯅꯥꯄꯇꯤ, ꯆꯨꯔꯥꯆꯥꯟꯄꯨꯔ ꯗꯤꯁꯇ꯭ꯔꯤꯛꯀꯤ ꯂꯝꯗꯥꯟ ꯈꯨꯟꯗ ꯃꯤ ꯈꯔ ꯃꯩ ꯊꯥꯗꯣꯛꯂꯦ, ꯀꯨꯀꯤꯁꯤꯡꯅ, ꯑꯦꯂꯦꯖꯦꯗꯂꯤ ꯀꯨꯀꯤ ꯏꯆꯤꯟ ꯏꯅꯥꯎꯁꯤꯡꯅ ꯀꯕꯨꯏ ꯈꯨꯟ ꯃꯩ ꯊꯥꯗꯣꯛꯏ ꯍꯥꯏꯕꯗꯒꯤ, ꯑꯗꯨ ꯃꯇꯝꯒꯤ ꯀꯦꯟꯗ꯭ꯔꯒꯤ MLA ꯍꯥꯏꯕ ꯇꯥꯔꯦ, ꯃꯤꯅꯤꯁꯇꯔ ꯑꯣꯏꯔꯝꯕ ꯍꯣꯠꯈꯣꯃꯥꯡ ꯁꯔꯀꯥꯔ ꯏꯁꯥꯒ ꯆꯠꯇꯅ ꯃꯗꯨꯗ ꯑꯍꯜ ꯂꯃꯟꯁꯤꯡꯗ ꯑꯩꯈꯣꯏ ꯈꯠꯅ ꯆꯩꯅꯒꯅꯨ, ꯃꯤ ꯐꯠꯇꯕꯁꯤꯡꯅ ꯇꯧꯖꯕꯅꯤ, ꯄ꯭ꯔꯖꯥ ꯑꯩꯈꯣꯏ ꯀꯨꯀꯤ ꯅꯥꯒꯥ ꯃꯁꯦꯟ ꯅꯠꯇꯦ, ꯃꯁꯤꯗꯤ ꯂꯥꯜꯍꯧꯕꯁꯤꯡꯅ ꯏꯟꯁꯤꯜꯂꯒ ꯇꯧꯕꯅꯤ꯫ ꯅꯈꯣꯏ ꯁꯥꯎꯔꯝꯒꯅꯤ, ꯑꯗꯨ ꯑꯣꯏꯔꯁꯨ ꯁꯥꯎꯔꯁꯨ ꯁꯥꯎꯅ ꯐꯥꯊꯔꯒ ꯏꯪꯅ ꯇꯞꯅ ꯂꯩꯃꯤꯟꯅꯅꯕ ꯍꯣꯠꯅꯁꯤ ꯍꯥꯏꯗꯅ ꯑꯩꯈꯣꯏ ꯆꯠꯂꯒ ꯊꯦꯝꯂꯨꯏ ꯍꯥꯏꯕ꯫ ꯅꯪ ꯀꯥꯡꯄꯣꯛꯄꯤꯗ ꯅꯥꯒꯥ ꯀꯨꯀꯤ ꯔꯤꯀꯟꯁꯤꯂꯦꯁꯟ ꯃꯤꯇꯤꯡ ꯏꯁꯥꯃꯛ ꯆꯠꯂꯒ ꯅꯨꯃꯤꯠ ꯆꯨꯞꯄ ꯋꯥꯔꯤ ꯋꯥꯇꯥꯏ ꯁꯥꯟꯅ, ꯅꯥꯒꯥꯒꯤ ꯂꯤꯗꯔ, ꯀꯨꯀꯤꯒꯤ ꯂꯤꯗꯔ, ꯆꯔꯆꯀꯤ ꯂꯤꯗꯔ ꯃꯌꯥꯝ ꯀꯧꯔ ꯑꯗꯨꯗ ꯑꯩꯈꯣꯏ ꯔꯤꯀꯟꯁꯤꯂꯦꯁꯟ ꯃꯤꯇꯤꯡꯁꯦ ꯐꯖꯅ ꯄꯥꯡꯊꯣꯛꯏ꯫ ꯑꯁꯨꯃꯥꯏꯅ ꯇꯧꯗꯅ ꯁꯔꯀꯥꯔꯒꯤ ꯃꯊꯧꯗꯥꯡ ꯐꯖꯅ ꯄꯥꯡꯊꯣꯛꯏ ꯍꯥꯏꯖꯕꯅꯤ꯫ ꯃꯇꯝ ꯀꯨꯏꯕ ꯀꯨꯏꯗꯕꯗꯨꯅ ꯄ꯭ꯔꯖꯥꯒꯤ ꯂꯦꯚꯦꯜꯗ ꯇꯧꯕ ꯑꯣꯏꯇꯥꯔꯗꯤ ꯑꯗꯨ ꯃꯇꯝꯗ ꯆꯍꯤ ꯍꯥꯏꯒꯅꯨ, ꯍꯞꯇꯥ 2 ꯐꯥꯎ ꯆꯠꯂꯣꯏ꯫ ꯑꯟꯗꯔꯒ꯭ꯔꯥꯎꯟ ꯍꯥꯏꯕ ꯇꯥꯔꯦ, ꯒ꯭ꯔꯨꯞꯁꯤꯡ ꯃꯃꯤꯡꯗꯣ ꯑꯩ ꯄꯟꯖꯅꯤꯡꯗꯦ, ꯂꯥꯜꯍꯧꯕ ꯀꯥꯡꯕꯨꯗꯨꯅ ꯏꯟꯁꯤꯜꯂꯒ ꯇꯧꯍꯟꯕꯅꯤ꯫ ꯍꯟꯗꯛꯀꯤꯁꯤꯗꯤ ꯀꯗꯥꯏꯗꯒꯤ ꯀꯥꯏꯊꯔꯛꯏ? ꯅꯍꯥꯟꯁꯨ ꯄ꯭ꯔꯦꯁꯇ ꯍꯥꯏꯖꯈ꯭ꯔꯦ꯫ ꯃꯀꯣꯛꯇꯒꯤ MLA, minister, chief minister ꯂꯦꯚꯦꯜꯗꯒꯤ ꯀꯥꯏꯊꯔꯛꯇꯨꯅ ꯃꯈꯣꯡ ꯐꯥꯎ ꯀꯥꯏꯔꯛꯄꯅꯦ꯫ ꯊꯣꯛꯂꯤꯕ ꯋꯥꯊꯣꯛ ꯑꯁꯦ ꯏꯝꯐꯥꯜꯗ ꯃꯤꯅꯤꯁꯇꯔ, MLAꯁꯤꯡꯁꯦ ꯂꯩ ꯌꯥꯗꯅ ꯆꯦꯟꯅꯈ꯭ꯔꯕꯅꯤ꯫ ꯃꯁꯤꯒꯤ ꯋꯥꯊꯣꯛ ꯑꯁꯤ ꯊꯣꯛꯑ ꯐꯥꯎꯕꯗ, ꯍꯧꯖꯤꯛ ꯐꯥꯎꯕꯗ ꯄꯤꯁ ꯏꯅꯤꯁꯤꯌꯦꯇꯤꯚ ꯂꯧꯗꯅ ꯅꯥꯒꯥꯒꯤ, ꯀꯨꯀꯤꯒꯤ, ꯃꯩꯇꯩ ꯏꯆꯤꯟ ꯏꯅꯥꯎꯁꯤꯡꯒꯤ ꯂꯤꯗꯔꯁꯤꯡ ꯄꯨꯟꯅ ꯄꯨꯟꯅ MLAꯁꯤꯡ ꯆꯠꯂꯒ ꯃꯁꯤꯒꯨꯝꯕ ꯄꯤꯁ ꯏꯅꯤꯁꯤꯌꯦꯇꯤꯚ ꯂꯧꯕ ꯍꯧꯖꯤꯛ ꯆꯠꯂꯕ꯭ꯔꯥ? ꯑꯩ ꯇꯥꯗꯕꯅꯤꯅ ꯈꯪꯗꯦ꯫ ꯊꯦꯝꯕꯒꯤ ꯊꯕꯛ ꯇꯧꯔꯕ? ꯄꯤꯁ ꯀꯃꯤꯇꯤ ꯁꯦꯝꯃꯤ, ꯄꯤꯁ ꯀꯃꯤꯇꯤ ꯁꯦꯝꯈꯤꯕꯗꯣ ꯃꯗꯨ ꯊꯕꯛ ꯑꯣꯏꯅ ꯄꯥꯡꯊꯣꯛꯑꯕ꯭ꯔꯥ? ꯄꯥꯡꯊꯣꯛꯇꯦ꯫ What is this? ꯀꯔꯤꯅꯣ? ꯑꯁꯤꯅꯤ ꯈꯦꯠꯅꯕꯁꯦ꯫ ꯃꯔꯝ ꯑꯗꯨꯅ ꯄꯤꯁ ꯄꯨꯔꯛꯅꯕ, ꯄꯤꯁ ꯄꯨꯔꯛꯄꯗꯤ ꯂꯥꯏꯔꯗꯅ ꯅꯍꯥꯟꯁꯨ ꯑꯩ ꯊꯝꯖꯈ꯭ꯔꯦ꯫ ꯊꯣꯛꯏꯕ ꯋꯥꯊꯣꯛ ꯑꯁꯤꯒꯤ ꯍꯧꯔꯛꯐꯝ ꯐꯥꯎꯕꯗ ꯇꯪꯗꯥꯅ ꯈꯪꯕ ꯉꯝꯗꯕ ꯃꯈꯩ ꯎꯪꯗ ꯂꯩꯕꯁꯤꯅ ꯑꯩꯈꯣꯏ ꯄꯤꯁ, ꯅꯣꯔꯃꯦꯜꯁꯤ ꯀꯃꯥꯏꯅ ꯄꯨꯔꯛꯀꯗꯧꯔꯤꯅꯣ? ꯀꯗꯥꯏꯗꯒꯤ ꯍꯧꯕꯅꯣ? ꯉꯁꯥꯏꯁꯨ ꯊꯝꯕꯤꯈ꯭ꯔꯦ꯫ ꯅꯣꯡꯃꯅ ꯅꯥꯔꯀꯣ ꯇꯦꯔꯣꯔꯤꯁ, ꯅꯣꯡꯃꯅ ꯏꯂꯤꯒꯦꯜ ꯏꯃꯤꯒ꯭ꯔꯦꯟꯠꯁꯅ ꯑꯃꯨꯛ ꯍꯥꯏ, ꯅꯣꯡꯃꯅ ꯑꯃꯨꯛꯀ ꯄꯣꯄꯤ ꯀꯜꯇꯤꯚꯦꯁꯟꯗꯒꯤ ꯊꯣꯛꯂꯛꯄꯅꯤ ꯑꯃꯨꯛ ꯍꯥꯏ꯫ ꯀꯗꯥꯏꯗꯒꯤ ꯃꯁꯤꯒꯤ ꯀ꯭ꯔꯥꯏꯁꯤꯁ ꯊꯣꯛꯄꯅꯣ ꯍꯥꯏꯕꯁꯦ ꯍꯧꯖꯤꯛ ꯐꯥꯎꯕ ꯑꯥꯏꯗꯦꯟꯇꯤꯐꯥꯏ ꯇꯧꯗ꯭ꯔꯤ ꯍꯥꯏꯕ꯫ ꯑꯗꯨꯅꯗꯤ ꯁꯣꯂꯨꯁꯟ ꯀꯃꯥꯏꯅ ꯄꯨꯔꯛꯀꯗꯣꯏꯅꯣ? ꯑꯅꯥꯕ ꯂꯥꯏꯑꯣꯡꯗꯣ ꯈꯪꯗꯕ ꯇꯥꯔꯒꯗꯤ ꯀꯃꯥꯏꯅ ꯍꯤꯗꯥꯛ ꯊꯥꯒꯗꯣꯔꯤꯅꯣ? ꯍꯤꯗꯥꯛ ꯊꯥꯗ꯭ꯔꯗꯤ ꯑꯃ ꯑꯅꯥꯕꯗꯣ ꯐꯒꯗꯣꯔꯤꯅꯣ? ꯁꯤꯅꯤ ꯑꯩꯈꯣꯏꯅ ꯍꯥꯏꯖꯔꯤꯕꯁꯦ꯫ ꯀ꯭ꯔꯤꯇꯤꯁꯥꯏꯁ ꯇꯧꯕ ꯅꯠꯇꯦ꯫ ꯑꯩꯈꯣꯏ ꯄꯨꯝꯅꯃꯛꯀꯤ ꯆꯤꯐ ꯃꯤꯅꯤꯁꯇꯔꯅꯤ, ꯊꯧꯅꯥ ꯂꯩꯍꯟꯅꯤꯡꯉꯤ, ꯃꯇꯤꯡ ꯊꯣꯛꯍꯟꯅꯤꯡꯉꯤ, ꯄꯤꯁ ꯅꯣꯔꯃꯦꯜꯁꯤ ꯄꯨꯔꯛꯅꯕ, ꯏꯖꯥꯇꯤ ꯏꯐꯨꯔꯨꯞꯁꯤ ꯅꯨꯡꯁꯤ ꯆꯥꯟꯅꯅ ꯂꯩꯃꯤꯟꯅꯅꯕ, ꯃꯍꯧꯁꯥꯒꯨꯝ ꯑꯩꯈꯣꯏ ꯂꯩꯃꯤꯟꯅꯅꯕ ꯀꯔꯤ ꯊꯧꯗꯥꯡ ꯄꯥꯏꯈꯠꯁꯤꯒꯦ ꯍꯥꯏꯕꯁꯤ ꯄ꯭ꯔꯖꯥꯁꯤꯡ, ꯄꯣꯂꯤꯇꯤꯀꯦꯜ ꯄꯥꯔꯇꯤꯁꯤꯡ ꯄꯨꯝꯅꯃꯛꯁꯤ ꯍꯧꯔꯒ ꯄꯤꯁꯀꯤ ꯏꯅꯤꯁꯤꯌꯦꯇꯤꯞꯇ ꯂꯧꯍꯟꯅꯤꯡꯉꯤ꯫ ꯂꯣꯏꯅꯅ ꯁꯦꯟꯇꯔꯗ ꯇꯛꯅꯕ ꯗꯔꯀꯥꯔ ꯃꯊꯧ ꯇꯥꯔꯕꯁꯨ ꯑꯩꯈꯣꯏ ꯆꯠꯃꯤꯟꯅꯔꯒ ꯀꯩꯅꯣ ꯇꯧꯍꯟꯅꯤꯡꯉꯤ꯫ ꯑꯄꯣꯖꯤꯁꯟ ꯁꯥꯏꯠꯇꯒꯤ ꯍꯧꯔ ꯐꯥꯎꯕꯗ ꯔꯦꯁꯄꯣꯟ ꯇꯧꯕ ꯅꯥꯏꯗꯕ ꯃꯈꯩ ꯇꯨꯃꯤꯟꯅ ꯂꯩꯔꯤꯕꯁꯤ ꯀꯔꯤꯒꯤꯅꯣ? ꯁꯤ ꯄꯨꯝꯅꯃꯛꯁꯦ ꯂꯥꯏꯕꯛ ꯊꯤꯕꯅꯤꯅ ꯑꯩ ꯊꯝꯖꯒꯦ꯫ ꯃꯔꯝ ꯑꯗꯨꯅ ꯇꯥꯏꯅꯁꯟꯗꯅ ꯑꯃꯒ ꯑꯃ ꯕ꯭ꯂꯦꯝ ꯇꯧꯊꯣꯛ ꯇꯧꯁꯤꯟ ꯇꯧꯕ ꯁꯔꯨꯛꯄꯨꯗꯤ ꯀꯔꯝꯍꯥꯏꯅ ꯇꯧꯔꯒ ꯁꯣꯂꯨꯁꯟ ꯄꯨꯔꯛꯀꯗꯒꯦ ꯍꯥꯏꯕꯁꯦ ꯀꯩꯅꯣ ꯇꯧꯕꯅ ꯐꯩꯅ ꯊꯝꯖꯒꯦ꯫ ꯃꯔꯝꯗꯤ ꯄ꯭ꯔꯥꯏꯝ ꯃꯤꯅꯤꯁꯇꯔ ꯂꯥꯛꯄ ꯂꯥꯛꯇꯕ ꯍꯥꯏꯁꯤ ꯀꯔꯤꯒꯤꯅꯣ ꯍꯥꯏꯔꯒ, ꯁꯔꯀꯥꯔꯁꯤ ꯄꯥꯜꯂꯤꯕ ꯁ꯭ꯇꯦꯠ ꯒꯣꯔꯃꯦꯟꯁꯤꯅ ꯃꯊꯧ ꯇꯧꯔꯛꯇꯕꯗꯒꯤ, ꯄ꯭ꯔꯖꯥꯁꯤꯡꯅ ꯄꯦꯟꯗꯕꯗꯒꯤ ꯑꯩꯈꯣꯏ ꯁ꯭ꯇꯦꯠ ꯒꯣꯔꯃꯦꯟꯅ ꯀꯟꯅ ꯐꯖꯅ ꯍꯥꯏꯔꯦ, ꯎꯄꯥꯏ ꯂꯩꯇ꯭ꯔꯦ, ꯁꯦꯟꯇꯔꯗ ꯇꯛꯅꯔꯨꯁꯤ ꯍꯥꯏꯕꯅꯤ꯫ ꯀꯔꯤꯒꯤꯗꯃꯛꯇ ꯇꯨꯃꯤꯟ ꯂꯩꯔꯤꯕꯅꯣ? ꯁꯦꯟꯇ꯭ꯔꯦꯜ ꯂꯤꯗꯔꯁꯤꯞ ꯂꯥꯛꯑꯒ ꯌꯦꯡꯉꯣ ꯂꯥꯎ ꯍꯥꯏꯕꯅꯤ꯫ ꯆꯨꯝꯃꯤ, ꯄ꯭ꯔꯥꯏꯝ ꯃꯤꯅꯤꯁꯇꯔ ꯂꯥꯛꯇ꯭ꯔꯒꯗꯤ ꯁꯣꯂꯨꯁꯟ ꯄꯨꯔꯛꯄ ꯌꯥꯗꯦ ꯍꯥꯏꯕ ꯅꯠꯇꯦ꯫ ꯂꯥꯛꯇ꯭ꯔꯕꯁꯨ ꯁꯣꯂꯨꯁꯟ ꯄꯨꯔꯛꯅꯕ ꯅꯣꯔꯠ ꯕ꯭ꯂꯣꯛ, ꯁꯥꯎꯠ ꯕ꯭ꯂꯣꯛꯇ ꯐꯝꯃꯒ ꯁꯣꯂꯨꯁꯟ ꯄꯨꯔꯛꯄ ꯌꯥꯏꯅ꯫ ꯑꯦꯛꯁꯟ ꯄ꯭ꯂꯥꯟꯗꯣ ꯑꯗꯨ ꯋꯥꯅꯤ, ꯑꯣꯔꯗꯔꯗꯨꯅꯤ, ꯌꯥꯊꯪꯗꯨꯅꯤ꯫ ꯈꯠꯅ ꯆꯩꯅꯕ ꯌꯥꯗꯦ, ꯈꯠꯅ ꯆꯩꯅꯕ ꯌꯥꯗꯦ, ꯁꯣꯂꯨꯁꯟ ꯄꯨꯔꯛꯀꯗꯕꯅꯤ꯫ ꯁꯣꯂꯨꯁꯟꯁꯤ ꯑꯁꯤꯒꯤ ꯀꯩꯅꯣꯒꯤ ꯃꯇꯧ ꯁꯨꯃꯥꯏꯅ ꯆꯠꯊꯒꯗꯕꯅꯤ ꯍꯥꯏꯗꯅ ꯒꯣꯔꯃꯦꯟꯒꯤ ꯃꯦꯁꯤꯅꯔꯤꯗ ꯏꯟꯁꯇ꯭ꯔꯛꯁꯟ, ꯄ꯭ꯔꯣꯄꯔ ꯏꯟꯁꯇ꯭ꯔꯛꯁꯟ ꯐꯖꯅ ꯄꯤꯔꯀꯥꯟꯗ ꯁꯣꯂꯨꯁꯟ ꯄꯨꯔꯛꯄꯁꯤ ꯃꯥ ꯂꯥꯛꯄ ꯂꯥꯛꯇꯕ ꯑꯗꯨ ꯂꯩꯔꯤꯕ ꯀꯟꯁꯔꯟ ꯑꯁꯤ ꯎꯠꯍꯟꯅꯤꯡꯉꯤ ꯍꯥꯏꯕ ꯋꯥꯅꯤ꯫ ꯃꯅꯤꯄꯨꯔ ꯂꯥꯛꯑꯁꯨ ꯂꯥꯛꯇ꯭ꯔꯕꯁꯨ ꯄ꯭ꯔꯥꯏꯝ ꯃꯤꯅꯤꯁꯇꯔ ꯑꯃꯒ ꯑꯣꯐꯤꯁꯇ ꯐꯝꯃꯒ ꯁꯣꯂꯨꯁꯟ ꯄꯨꯔꯛꯄ ꯌꯥꯏꯅ꯫ ꯋꯥꯔꯣꯏꯁꯤꯟ ꯄꯨꯔꯛꯄ ꯌꯥꯏꯅ꯫ ꯃꯥꯒꯤ ꯃꯤ ꯃꯌꯥꯝ ꯑꯃ, ꯃꯥꯒꯤ ꯅꯥꯀꯣꯡ ꯃꯤꯠ ꯂꯣꯏ ꯂꯩꯅ꯫ ꯃꯦꯁꯤꯅꯔꯤ ꯃꯌꯥꯝ ꯑꯃ ꯁꯤꯖꯤꯟꯅꯔꯀꯥꯟꯗ ꯀꯩꯅꯣ ꯇꯧꯅꯤ꯫ ꯁꯤꯐꯥꯏꯅ ꯄꯪꯊꯥꯗ ꯊꯥꯗꯣꯛꯏ, ꯊꯥꯔꯛꯏ꯫ ꯁꯤꯐꯥꯏꯁꯤꯡ ꯊꯥꯔꯛꯏꯕ ꯃꯤ ꯂꯥꯈ 1ꯃꯨꯛ ꯊꯥꯔꯛꯏꯕꯁꯤ ꯁꯦꯟꯇ꯭ꯔꯦꯜ ꯐꯣꯔꯁꯁꯦ ꯀꯔꯤ ꯇꯧꯔꯒ, ꯀꯔꯤ ꯇꯧꯒꯗꯕꯅꯣ ꯃꯊꯧ, ꯃꯥꯒꯤ ꯄ꯭ꯔꯣꯄꯔ ꯏꯟꯁꯇ꯭ꯔꯛꯁꯟ ꯂꯩꯇꯕꯒꯤ ꯂꯥꯛꯑꯒ ꯁꯤꯗ ꯐꯧ ꯂꯩꯔꯦ꯫ ꯅꯍꯥꯟꯁꯨ ꯍꯥꯏ ꯊꯝꯖꯈ꯭ꯔꯦ, ꯈꯠꯅꯕꯗꯨ ꯈꯥꯝꯕꯒꯤ ꯃꯍꯨꯠꯇ, ꯈꯥꯝꯗꯣꯛ ꯃꯍꯨꯠꯇ, ꯍꯧꯗꯣꯡꯅ ꯉꯥꯔꯤ ꯆꯥꯕ ꯌꯦꯡꯉꯨ ꯍꯥꯏꯔꯒ ꯉꯥꯔꯤ ꯆꯥꯕꯗꯨ ꯌꯦꯡ ꯂꯩ ꯍꯥꯏꯕꯗꯣ꯫ ꯃꯃꯥꯅ ꯍꯜꯂꯛꯑꯒ, "ꯏꯃꯥ ꯀꯩꯗꯧꯔꯦ? ꯉꯥꯔꯤ ꯂꯣꯏ ꯆꯥꯊꯣꯛꯈ꯭ꯔꯦ꯫" "ꯏꯁ, ꯏꯃꯥꯅ ꯍꯧꯗꯣꯡ ꯉꯥꯔꯤ ꯆꯥꯕ ꯌꯦꯡꯉꯨꯅ ꯌꯦꯡꯉꯤꯕꯅꯤ" ꯍꯥꯏꯕꯗꯣ꯫ ꯉꯥꯔꯤ ꯆꯥꯕ ꯌꯦꯡꯉꯤꯕ꯭ꯔꯥ? ꯊꯥꯖꯤꯜꯂꯛꯏꯕ ꯁꯤꯐꯥꯏꯁꯤꯡꯁꯦ ꯀꯔꯤꯒꯤ ꯂꯥꯛꯏꯕꯅꯣ ꯍꯥꯏꯕ? ꯃꯁꯤ ꯃꯊꯧ ꯇꯧꯊꯔꯒ ꯃꯈꯣꯏ ꯑꯅꯤꯃꯛꯁꯦ ꯈꯠꯅ ꯆꯩꯅꯕ ꯍꯧꯈ꯭ꯔꯕ ꯍꯧꯈ꯭ꯔꯦ꯫ Enough is enough. ꯍꯧꯖꯤꯛꯇꯤ ꯉꯁꯤꯗꯒꯤꯗꯤ ꯍꯦꯟꯗꯣꯛꯄ ꯃꯤꯗꯣ ꯑꯦꯛꯁꯟ ꯃꯇꯤꯛ ꯆꯥꯅ ꯂꯧꯒꯅꯤ ꯍꯥꯏꯕ ꯀꯅꯥꯅ ꯍꯦꯟꯕ ꯉꯝꯒꯅꯤ? ꯁꯤ ꯃꯔꯝ ꯑꯗꯨꯅ ꯄ꯭ꯔꯥꯏꯝ ꯃꯤꯅꯤꯁꯇꯔ ꯂꯥꯛꯄ ꯂꯥꯛꯇꯕ ꯑꯗꯨ ꯃꯇꯝꯗ ꯃꯗꯨꯒꯤ ꯃꯊꯧ ꯂꯥꯛꯇ꯭ꯔꯤ ꯍꯥꯏꯕ꯫ ꯃꯔꯝꯗꯤ ꯃꯗꯨ ꯃꯇꯝꯒꯤ ꯀꯣꯡꯒ꯭ꯔꯦꯁ ꯒꯚꯔꯟꯃꯦꯟꯠꯅ ꯃꯗꯨꯒꯤ ꯊꯧꯗꯥꯡ ꯄꯥꯡꯊꯣꯛꯏꯑꯕ꯫ ꯁ꯭ꯇꯦꯠ ꯒꯚꯔꯟꯃꯦꯟꯠꯇ ꯄꯤꯔꯤꯕ ꯃꯊꯧꯗꯥꯡꯗꯣ, ꯀꯣꯟꯁꯇꯤꯇ꯭ꯌꯨꯁꯟꯅ ꯄꯤꯔꯤꯕ ꯃꯗꯨꯒꯤ ꯄꯥꯋꯔ ꯐꯪꯁꯟ ꯃꯇꯤꯛ ꯃꯄꯨꯡ ꯐꯥꯅ ꯑꯩꯈꯣꯏ ꯆꯠꯊꯩꯌꯦꯕ꯫ ꯍꯧꯖꯤꯛꯀꯤꯗꯤ ꯃꯗꯣ ꯃꯊꯧ ꯇꯧꯗ꯭ꯔꯦ, ꯃꯊꯧ ꯇꯧꯍꯟꯅꯤꯡꯉꯤ ꯍꯥꯏꯖꯕꯅꯤ꯫ ꯃꯊꯧ ꯇꯧꯕ ꯃꯍꯨꯠꯇꯨꯗ ꯃꯗꯨ ꯃꯇꯝꯗ ꯄ꯭ꯔꯥꯏꯝ ꯃꯤꯅꯤꯁꯇꯔ ꯂꯥꯛꯄ꯭ꯔꯥ ꯂꯥꯛꯇꯕ꯭ꯔꯥ ꯀꯥꯏꯅ ꯃꯗꯨ ꯇꯧꯕ ꯁꯔꯨꯛꯄꯨꯗꯤ ꯃꯉꯣꯟꯗ ꯄꯤꯔꯤꯕ ꯔꯥꯏꯠ ꯑꯗꯣ ꯍꯤꯡꯒꯣꯜꯒꯤ ꯃꯄꯨꯗꯤ ꯑꯣꯏꯔꯕꯁꯨ ꯕꯟꯗꯣꯞ ꯆꯠꯄꯗꯧꯅ ꯕꯟꯗꯣꯞꯇ ꯊꯝꯈ꯭ꯔꯒ ꯃꯄꯨꯗꯨꯅ ꯎꯄꯥꯏ ꯂꯩꯇꯕꯒꯤ ꯃꯤ ꯂꯥꯛꯑꯒ ꯗꯨꯈꯣꯟ ꯇꯧꯔ ꯐꯥꯎꯕꯗ ꯍꯥꯏꯕ ꯉꯝꯗꯕꯗꯧꯅ ꯂꯩꯕꯗꯣ ꯂꯥꯏꯕꯛ ꯊꯤꯕꯅꯤ꯫ ꯑꯗꯨꯒꯨꯝꯕꯗꯣ ꯇꯧꯕꯤꯒꯅꯨ ꯊꯝꯖꯕꯅꯤ꯫